ꯐꯖꯔꯦ ꯉꯁꯤ ꯊꯥꯕꯜꯁꯤꯗꯤ ꯃꯌꯥꯝ ꯀꯁꯥꯔꯒꯤ ꯇꯣꯞ ꯊꯥꯕꯜ ꯑꯣꯏꯗꯣꯔꯦ ꯃꯤ ꯐꯖꯅ ꯇꯤꯜꯂꯦ Kasari top thamal loire ba? Singir bon na kasari top thamal loire. Line tare ni ban tara thokba thamal.
ꯀꯁꯥꯔꯒꯤ ꯕꯦꯁ ꯊꯥꯕꯜꯅꯤ ꯉꯁꯤ ꯇꯧꯔꯤꯁꯦ ꯁꯤꯗ ꯍꯦꯟꯕ ꯂꯩꯔꯔꯣꯏ ꯍꯣꯏ ꯌꯦꯡꯉꯣ ꯉꯁꯤꯒꯤ ꯊꯥꯕꯜ ꯃꯇꯥꯡ ꯑꯁꯤꯗ ꯂꯣꯏꯁꯤꯟꯖꯔꯦ ꯊꯥꯕꯜ ꯌꯥꯝ ꯅꯨꯡꯉꯥꯏꯈ꯭ꯔꯦ ꯉꯁꯤꯒꯤ ꯃꯌꯥꯝ ꯒꯨꯗ ꯅꯥꯏꯠ ꯑꯗꯨꯒ ꯂꯣꯏꯅ ꯂꯣꯏꯅꯅ